ꯑꯩꯒꯤ ꯃꯤꯅꯤ ꯀꯤꯆꯟꯒꯤ ꯅꯨꯡꯁꯤꯔꯕ ꯃꯔꯨꯞ ꯃꯌꯥꯝ, ꯉꯁꯤꯗꯤ ꯈꯦꯆꯤ ꯊꯣꯡꯕ ꯑꯣꯏꯅ ꯌꯦꯡꯃꯤꯟꯅꯔꯁꯤꯀꯣ꯫ ꯈꯦꯆꯤ ꯑꯃ ꯊꯣꯡꯉꯒꯦ, ꯑꯗꯨꯒ ꯃꯤꯃꯤ ꯁꯤꯡꯖꯨꯁꯨ ꯇꯧꯖꯔꯒꯦ꯫ ꯏꯆꯥꯁꯤꯡꯅ ꯑꯩꯉꯣꯟꯗ ꯃꯦꯁꯦꯟꯖꯔꯗ ꯃꯦꯁꯦꯖ ꯊꯥꯕꯤꯔꯛꯑꯦ ꯌꯥꯝꯅ ꯇꯣꯏꯅ ꯃꯤꯃꯤ ꯁꯤꯡꯖꯨ ꯇꯧꯕꯤꯔꯛꯑꯣ ꯍꯥꯏꯅꯀꯣ꯫ ꯑꯗꯣ ꯉꯁꯤꯗꯤ ꯅꯦꯅꯦ ꯃꯤꯃꯤ ꯁꯤꯡꯖꯨꯁꯨ ꯇꯧꯔꯛꯑꯒꯦꯀꯣ꯫ ꯚꯤꯗꯤꯑꯣ ꯑꯁꯤ ꯂꯣꯏꯕ ꯐꯥꯎ ꯌꯦꯡꯃꯤꯟꯅꯔꯁꯦ ꯏꯆꯥꯁꯤꯡ꯫ Nene, aku nang kedai jalan lino. Mene kitchen tu ay yang pame kedai jalan lino. Nengaye yang ay sana ninge sana pot lau peta. Nene ay ming thongam bakawi ay aku Evan dari ne Manipur dari ne Nene aiki nangi video aja yang nungaye nangi jeng wado yang nungaye ay nasadi kare nene ꯊꯥꯒꯠꯆꯔꯤ ꯏꯆꯥꯅ ꯅꯦꯅꯦꯒꯤ ꯚꯤꯗꯤꯑꯣ ꯑꯁꯦ ꯌꯦꯡꯉꯒ ꯅꯨꯡꯉꯥꯏꯌꯦꯅ ꯍꯥꯏꯕꯁꯦ ꯇꯥꯕꯗ ꯅꯦꯅꯦ ꯌꯥꯝꯅ ꯅꯨꯡꯉꯥꯏꯔꯦ꯫ ꯅꯨꯡꯉꯥꯏꯕ ꯚꯤꯗꯤꯑꯣ ꯅꯦꯅꯦ ꯑꯗꯨꯝ ꯊꯥꯒꯠꯂꯛꯀꯦꯀꯣ꯫ ꯏꯆꯥ ꯍꯣꯏ ꯅꯨꯡꯉꯥꯏꯅ ꯌꯦꯡꯉꯨꯀꯣ, ꯑꯗꯨꯒ ꯂꯥꯏꯔꯤꯛꯁꯨ ꯌꯥꯝ ꯀꯟꯅ ꯄꯥꯎꯀꯣ꯫ ꯃꯤ ꯑꯣꯏꯅꯕꯒꯤ, ꯃꯌꯥꯝꯗꯒꯤ ꯍꯦꯟꯅꯕ ꯃꯤꯀꯣꯛ ꯊꯣꯡꯅꯕ ꯍꯣꯠꯅꯁꯤꯀꯣ꯫ ꯌꯥꯏꯐꯕꯇ ꯑꯣꯏꯕ ꯑꯣꯏꯃꯤꯟꯅꯔꯁꯦ ꯏꯆꯥ꯫ Thank you nene. Thank you nene. ꯑꯩꯒꯤ ꯃꯤꯅꯤ ꯀꯤꯆꯟꯗ ꯅꯨꯡꯁꯤꯅ ꯀꯃꯦꯟ ꯇꯧꯕꯤꯔꯛꯄ ꯋꯥꯡꯈꯦꯝ ꯁꯣꯅꯤꯌꯥ ꯆꯅꯨ, ꯑꯦꯟ ꯙꯤꯔꯥꯖꯤꯠ ꯁꯤꯡꯍꯣ, ꯑꯅꯤꯜ ꯍꯦꯃꯥꯝ, ꯗꯣꯂꯤ ꯅꯤꯡꯊꯧꯖꯝ ꯍꯥꯏꯅꯤꯡꯉꯥꯏ ꯂꯩꯇꯅ ꯊꯥꯒꯠꯆꯔꯤ ꯃꯌꯥꯝ ꯄꯨꯝꯅꯃꯛꯄꯨ꯫ ꯃꯌꯥꯝꯒꯤ ꯅꯨꯡꯁꯤꯔꯕ ꯀꯃꯦꯟ ꯑꯁꯦ ꯎꯕꯗ ꯑꯋꯥꯕ ꯄꯨꯝꯅꯃꯛ ꯂꯣꯏꯅ ꯀꯥꯎꯋꯦ ꯃꯌꯥꯝ꯫ ꯑꯗꯣ ꯑꯩ ꯍꯧꯖꯤꯛ ꯃꯤꯃꯤ ꯁꯤꯡꯖꯨ ꯁꯨꯒꯦꯀꯣ꯫ ꯃꯤꯃꯤ ꯁꯤꯡꯖꯨꯁꯤ ꯏꯆꯥꯁꯤꯡꯅ ꯌꯥꯝꯅ ꯔꯤꯀ꯭ꯋꯦꯁ ꯇꯧꯔꯛꯑꯦ ꯃꯦꯁꯦꯟꯖꯔꯗ ꯉꯔꯥꯡꯁꯦ ꯊꯥꯕꯤꯔꯛꯑꯣꯅ ꯍꯥꯏꯕꯀꯣ ꯚꯤꯗꯤꯑꯣꯁꯦ꯫ ꯑꯗꯣ ꯅꯦꯅꯦꯁꯦ ꯉꯔꯥꯡꯁꯦ ꯌꯥꯝꯅ ꯊꯕꯛ ꯆꯤꯟꯕ, ꯑꯗꯨꯅ ꯊꯣꯡꯕ ꯊꯥꯛꯄꯒꯤ ꯚꯤꯗꯤꯑꯣꯁꯦ ꯁꯦꯝꯕ ꯉꯝꯗ꯭ꯔꯦ ꯍꯥꯏꯇꯥꯔꯦꯀꯣ꯫ ꯃꯇꯝ ꯌꯥꯝꯅ ꯆꯪꯉꯦꯕ ꯁꯤꯁꯦ, ꯚꯤꯗꯤꯑꯣ ꯁꯦꯝꯅꯕ ꯍꯧꯔꯛꯄꯗ, ꯑꯗꯩꯗꯤ ꯑꯃꯨꯛꯊꯣꯡꯕ, ꯑꯗꯨ ꯂꯣꯏꯔꯒ ꯑꯃꯨꯛ ꯚꯤꯗꯤꯑꯣ ꯏꯗꯤꯠ ꯇꯧꯕ, ꯑꯗꯨꯝ ꯄꯨꯡ 2-3 ꯆꯪꯉꯤ꯫ ꯑꯗꯨꯅꯦ ꯃꯌꯥꯝ, ꯑꯗꯣ ꯍꯧꯖꯤꯛꯇꯤ ꯃꯤꯃꯤ ꯁꯤꯡꯖꯨꯁꯦ ꯁꯨꯔꯒꯦꯀꯣ꯫ ꯅꯤꯅꯦ, ꯃꯤꯃꯤ ꯁꯤꯡꯖꯨ ꯑꯃꯈꯛ ꯁꯨꯕꯤꯔꯛꯑꯣ, ꯑꯩꯁꯨ ꯌꯦꯡꯖꯒꯦ꯫ ꯑꯩꯒꯤ ꯃꯤꯡꯅ ꯅꯤꯉꯣꯜꯂꯩꯃ ꯂꯥꯏꯁ꯭ꯔꯝ, ꯑꯩꯒꯤ ꯂꯝꯅ ꯋꯥꯡꯈꯩ ꯊꯥꯡꯒꯄꯥꯟ ꯃꯛꯄꯥꯟ ꯚꯤꯂꯦꯖ ꯀꯝꯄꯥꯎꯟꯗꯒꯤꯅꯦ꯫ ꯑꯩꯗꯣ ꯃꯤꯃꯤ ꯁꯤꯡꯖꯨꯗꯤ ꯑꯩꯒꯤ ꯐꯦꯚꯥꯏꯠ ꯑꯣꯏꯖꯩ ꯌꯦꯡꯅꯤꯡꯉꯦ꯫ ꯑꯗꯨꯒ ꯅꯦꯒꯤ ꯃꯤꯅꯤ ꯀꯤꯆꯟꯗꯣ ꯌꯥꯝꯅꯁꯨ ꯐꯕ ꯑꯣꯏꯔꯁꯅꯨ, ꯑꯗꯨꯒ ꯅꯤꯅꯦꯒꯤ ꯑꯃ ꯆꯐꯨ ꯅꯠꯇꯦ, ꯀꯔꯤꯕ ꯑꯃꯗꯨꯕꯨ ꯑꯩꯗꯣ ꯀꯔꯤꯕ ꯅꯤꯅꯦꯒꯤ ꯃꯣꯏꯒꯤ ꯆꯥꯛ ꯍꯤꯟꯖꯥꯡ ꯊꯣꯡꯅꯤꯡꯉꯥꯏ ꯈꯥꯡ ꯃꯆꯥꯁꯤꯡꯗꯣ ꯑꯩ ꯌꯥꯝꯅ ꯅꯨꯡꯁꯤꯌꯦ꯫ ꯊꯣꯡꯕꯁꯨ ꯂꯣꯏꯔꯛꯑꯦ ꯈꯦꯆꯤꯁꯨ, ꯑꯗꯩꯗꯤ ꯃꯤꯃꯤ ꯁꯤꯡꯖꯨꯁꯨ ꯂꯣꯏꯔꯛꯑꯦ꯫ ꯏꯆꯥꯁꯤꯡꯅ ꯅꯨꯡꯁꯤꯕ ꯀꯃꯦꯟ ꯊꯥꯕꯤꯔꯛꯄꯁꯦ ꯌꯥꯝꯅ ꯍꯔꯥꯎꯋꯦ ꯏꯆꯥꯁꯤꯡ꯫ ꯃꯇꯝ ꯆꯨꯞꯄꯗ ꯌꯥꯏꯐꯕꯇꯁꯨ ꯑꯣꯏꯕ ꯑꯣꯏꯃꯤꯟꯅꯔꯁꯤꯀꯣ꯫ ꯑꯗꯨꯒ ꯉꯁꯤ ꯅꯦꯅꯦꯒꯤ ꯈꯦꯆꯤꯁꯦ ꯁꯤꯡꯖꯨꯁꯤꯒꯁꯨ ꯌꯥꯝꯅ ꯍꯥꯎꯔꯅꯤꯅ ꯈꯜꯂꯦ꯫ ꯑꯗꯣ ꯌꯦꯡꯃꯤꯟꯅꯔꯁꯤꯀꯣ꯫ ꯉꯁꯤꯒꯤ ꯈꯦꯆꯤꯁꯦ ꯌꯥꯝꯅ ꯑꯩꯈꯣꯏꯒꯤ ꯆꯐꯨꯁꯦ ꯅꯍꯥꯟꯈꯩꯗꯤ ꯄꯤꯛꯇ꯭ꯔꯨ ꯄꯤꯛꯄꯗ ꯇꯧꯕꯅꯦ, ꯑꯗꯣ ꯑꯩꯒꯤ ꯆꯐꯨꯁꯦ ꯉꯁꯤꯗꯤ ꯈꯔꯗꯤ ꯆꯥꯎꯋꯦ ꯍꯥꯏꯇꯥꯔꯦ꯫ ꯑꯗꯨꯅ ꯈꯦꯆꯤꯁꯦ ꯃꯤ ꯐꯅꯌꯥꯝꯅ ꯆꯥꯕ ꯌꯥꯔꯅꯤ꯫ ꯑꯩꯒꯤ ꯃꯤꯅꯤ ꯀꯤꯆꯟꯒꯤ ꯅꯨꯡꯁꯤꯔꯕ ꯃꯔꯨꯞ ꯃꯌꯥꯝꯁꯨ ꯂꯣꯏꯅ ꯇꯦꯁ ꯇꯧꯕ ꯌꯥꯔꯅꯤ꯫ ꯁꯤꯡꯖꯨꯁꯨ ꯌꯥꯝꯃꯦ, ꯈꯦꯆꯤꯁꯨ ꯂꯣꯏꯔꯦ꯫ ꯈꯥꯏꯗꯣꯛꯑꯁꯤꯀꯣ, ꯈꯥꯏꯗꯣꯛꯑꯒ ꯆꯥꯔꯁꯤ꯫ ꯍꯥꯎꯒꯗꯕ ꯃꯥꯜꯂꯦ ꯉꯁꯤꯒꯤ ꯈꯦꯆꯤꯁꯦ꯫ ꯉꯁꯤꯒꯤ ꯈꯦꯆꯤꯁꯦ ꯑꯩꯒꯤ ꯅꯨꯡꯁꯤꯔꯕ ꯃꯔꯨꯞ ꯃꯌꯥꯝꯁꯨ ꯂꯣꯏꯅ ꯆꯥꯕ ꯌꯥꯔꯅꯤ꯫ ꯈꯦꯆꯤꯁꯦ ꯆꯐꯨ ꯑꯆꯧꯕ ꯑꯃꯅꯦ, ꯄꯤꯛ ꯊꯜꯂꯒꯅꯤ ꯊꯣꯡꯉꯤꯁꯦ꯫ ꯑꯗꯣ ꯍꯧꯖꯤꯛ ꯑꯩꯒꯤ ꯄ꯭ꯂꯦꯠ ꯑꯆꯧꯕꯁꯦ ꯈꯥꯏꯗꯣꯛꯑꯁꯤꯀꯣ꯫ ꯃꯊꯦꯜꯗꯤ ꯑꯇꯩꯗꯤ ꯇꯧꯗ꯭ꯔꯦ, ꯃꯤꯃꯤ ꯁꯤꯡꯖꯨꯒ ꯑꯗꯩꯗꯤ ꯈꯦꯆꯤꯒꯗ ꯇꯧꯔꯦꯀꯣ꯫ ꯑꯗꯣ ꯁꯤꯡꯖꯨꯁꯤꯅ ꯃꯆꯤꯗ ꯑꯣꯏꯅ ꯍꯥꯞꯄꯒꯦꯀꯣ꯫ ꯌꯥꯏꯐꯃꯤꯟꯅꯔꯁꯤꯀꯣ ꯃꯌꯥꯝ꯫ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯑꯗꯨ ꯌꯦꯡꯉꯨ, ꯍꯥꯎꯕ꯭ꯔꯥ ꯌꯦꯡꯉꯨ꯫
Darling, sabsa, tumuro ko lang sabsa. singju도 하고요. Saya muro ki. 모록 사모사니니 하고요. Haur, 하고. haur.